ꯁ꯭ꯇꯦꯠꯁꯤꯡ ꯑꯁꯤꯗ ꯏꯁꯤꯡꯒꯤ ꯃꯇꯦꯡꯗꯒꯤ ꯄꯣꯠ ꯆꯩ ꯀꯌꯥ ꯄꯨꯔꯛꯂꯒ ꯌꯧꯍꯜꯂꯛꯄ ꯉꯝꯂꯤ꯫ ꯃꯁꯤꯅ ꯕꯪꯒ꯭ꯂꯥꯗꯦꯁꯀ ꯂꯂꯣꯟ ꯏꯇꯤꯛ ꯇꯧꯃꯤꯟꯅꯕꯗ ꯆꯥꯏꯅꯥꯅ ꯍꯦꯟꯅ ꯈꯨꯗꯣꯡꯆꯥꯕ ꯐꯪꯒꯅꯤ꯫ ꯃꯔꯝ ꯑꯁꯤꯅ ꯆꯥꯏꯅꯥꯅ ꯃꯁꯤ ꯈꯪꯅ ꯃꯍꯥꯛꯀꯤ ꯂꯂꯣꯟ ꯏꯇꯤꯛꯀꯤ ꯊꯕꯛ ꯑꯁꯤ ꯍꯦꯟꯅ ꯆꯥꯎꯊꯣꯛꯄ ꯌꯥꯒꯅꯤ ꯍꯥꯏꯈꯤ꯫ ꯍꯟꯗꯛꯀꯤ ꯆꯥꯏꯅꯥ ꯈꯣꯡꯆꯠ ꯑꯗꯨꯗ ꯌꯨꯅꯨꯁꯅ ꯆꯥꯏꯅꯥꯒꯤ ꯄ꯭ꯔꯁꯤꯗꯦꯟꯠ ꯖꯤ ꯖꯤꯟꯄꯤꯡꯒꯁꯨ ꯎꯅꯗꯨꯅ ꯇꯦꯁꯇꯥ ꯇꯨꯔꯦꯜꯒꯤ ꯈꯨꯠꯊꯥꯡꯗ ꯆꯥꯏꯅꯥ ꯑꯃꯗꯤ ꯕꯪꯒ꯭ꯂꯥꯗꯦꯁ ꯑꯅꯤꯒꯤ ꯃꯔꯛꯇ ꯏꯁꯤꯡ ꯂꯝꯕꯤꯗ ꯂꯂꯣꯟ ꯏꯇꯤꯛ ꯍꯦꯟꯅ ꯆꯥꯎꯊꯣꯛꯍꯟꯅꯕꯒꯤ ꯃꯇꯥꯡꯗꯁꯨ ꯋꯥꯔꯤ ꯁꯥꯅꯈꯤ ꯍꯥꯏꯅ ꯕꯪꯒ꯭ꯂꯥꯗꯦꯁꯀꯤ ꯅ꯭ꯌꯨꯁ ꯑꯦꯖꯦꯟꯁꯤ ꯕꯪꯒ꯭ꯂꯥꯗꯦꯁ ꯁꯪꯕꯥꯗ ꯁꯪꯁꯊꯥꯅꯁꯨ ꯔꯤꯄꯣꯔꯠ ꯇꯧꯔꯤ꯫ Seven states of India, eastern part of India, called Seven Sisters. They are landlocked country, landlocked region of India. They have no way to reach out to the ocean. We are the only guardian of the ocean for all this region. So this opens up a huge possibility. So this could be an extension of the Chinese economy. Build things, produce things, market things, bring things to China, bring it out to the whole rest of the world. ꯕꯪꯒ꯭ꯂꯥꯗꯦꯁꯀꯤ ꯆꯤꯐ ꯑꯦꯗꯚꯥꯏꯖꯔ ꯃꯨꯍꯝꯃꯗ ꯌꯨꯅꯨꯁꯅ ꯐꯣꯡꯗꯣꯛꯈꯤꯕ ꯋꯥꯐꯝ ꯑꯗꯨꯕꯨ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯣꯏꯔꯝꯕ MLA N Biren ꯁꯤꯡꯅ ꯑꯀꯟꯕ ꯃꯑꯣꯡꯗ ꯀꯟꯗꯦꯝ ꯇꯧꯔꯛꯂꯤ꯫ ꯁꯣꯁꯤꯌꯦꯜ ꯃꯤꯗꯤꯌꯥ ꯑꯦꯛꯁ ꯍꯦꯟꯗꯜꯗ ꯉꯁꯤ ꯊꯥꯒꯠꯂꯛꯈꯤꯕ ꯄꯣꯁꯠ ꯑꯃꯗ ꯑꯦꯟ ꯕꯤꯔꯦꯟꯅ ꯍꯥꯏ, ꯌꯨꯅꯨꯁꯀꯤ ꯋꯥꯉꯥꯡ ꯑꯁꯤꯅ ꯑꯋꯥꯡ ꯅꯣꯡꯄꯣꯛ ꯁ꯭ꯇꯦꯠꯁꯤꯡ ꯑꯁꯤꯕꯨ ꯕꯪꯒ꯭ꯂꯥꯗꯦꯁꯅ ꯃꯈꯣꯏꯒꯤ ꯖꯤꯑꯣꯄꯣꯂꯤꯇꯤꯛꯁ ꯁꯥꯟꯅꯐꯝ ꯑꯣꯏꯍꯟꯒꯗꯧꯔꯦ꯫ ꯑꯁꯤꯒꯨꯝꯕ ꯃꯊꯣꯡ ꯍꯨꯛꯇꯕ ꯋꯥꯉꯥꯡ ꯁꯉꯥꯡꯁꯤꯡ ꯑꯁꯤꯅ ꯂꯩꯕꯥꯛ ꯑꯃꯒꯤ ꯂꯨꯆꯤꯡꯕ ꯑꯃ ꯑꯣꯏꯔꯛꯄ ꯍꯥꯏꯕꯗ ꯌꯥꯝꯅ ꯂꯥꯏꯕꯛ ꯊꯤꯕ ꯑꯃꯅꯤ꯫ ꯃꯨꯍꯝꯃꯗ ꯌꯨꯅꯨꯁꯅ ꯑꯁꯨꯛ ꯆꯥꯎꯈ꯭ꯔꯕ ꯂꯩꯕꯥꯛ ꯏꯟꯗꯤꯌꯥꯒꯤ ꯃꯥꯌꯣꯛꯇ ꯋꯥ ꯉꯥꯡꯕ ꯍꯥꯏꯕꯁꯤ ꯌꯥꯝꯅ ꯈꯟꯊꯔꯒ ꯉꯥꯡꯐꯝ ꯊꯣꯛꯄꯅꯤ꯫ ꯃꯍꯥꯛꯀꯤ ꯋꯥꯉꯥꯡ ꯑꯗꯨꯕꯨ ꯑꯋꯥꯡꯕ ꯊꯥꯛꯇ ꯀꯟꯗꯦꯝ ꯇꯧꯏ ꯍꯥꯏꯔꯤ꯫ ꯅꯥꯀꯜ ꯑꯃꯔꯣꯝꯗ, ꯕꯪꯒ꯭ꯂꯥꯗꯦꯁꯀꯤ ꯆꯤꯐ ꯑꯦꯗꯚꯥꯏꯖꯔ ꯃꯨꯍꯝꯃꯗ ꯌꯨꯅꯨꯁꯅ ꯕꯪꯒ꯭ꯂꯥꯗꯦꯁꯅ ꯏꯟꯗꯤꯌꯥꯒꯤ ꯑꯋꯥꯡ ꯅꯣꯡꯄꯣꯛꯀꯤ ꯁ꯭ꯇꯦꯠ ꯇꯔꯦꯠ ꯑꯁꯤ ꯑꯃꯗꯤ ꯏꯟꯗꯤꯌꯟ ꯑꯣꯁꯤꯟꯒꯤ ꯑꯃꯠꯇ ꯉꯥꯏꯔꯕ ꯉꯥꯛ ꯁꯦꯜꯂꯤꯕ ꯃꯄꯥꯅꯤ ꯃꯄꯨꯅꯤ ꯍꯥꯏꯕ ꯃꯑꯣꯡꯗ ꯐꯣꯡꯗꯣꯛꯈꯤꯕ ꯋꯥꯉꯥꯡ ꯑꯗꯨꯕꯨ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅꯁꯨ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯉꯁꯤ ꯍꯤꯃꯟꯇ ꯕꯤꯁ꯭ꯋꯥ ꯁꯔꯃꯅ ꯃꯍꯥꯛꯀꯤ ꯑꯦꯛꯁ ꯍꯦꯟꯗꯜꯗ ꯊꯥꯒꯠꯂꯛꯈꯤꯕ ꯄꯣꯁꯠ ꯑꯃꯗ ꯃꯨꯍꯝꯃꯗ ꯌꯨꯅꯨꯁꯅ ꯆꯥꯏꯅꯥꯗ ꯆꯠꯂꯨꯕ ꯃꯍꯥꯛꯀꯤ ꯈꯣꯡꯆꯠ ꯃꯅꯨꯡꯗ ꯉꯥꯡꯈꯤꯕ ꯋꯥꯉꯥꯡ ꯑꯗꯨ ꯌꯥꯝꯅ ꯂꯥꯟꯕ ꯋꯥꯉꯥꯡꯅꯤ ꯍꯥꯏꯈꯤ꯫ ꯏꯟꯗꯤꯌꯥꯒꯤ ꯍꯧꯖꯤꯛ ꯑꯣꯏꯔꯤꯕ ꯑꯋꯥꯡ ꯅꯣꯡꯄꯣꯛ ꯁ꯭ꯇꯦꯠꯁꯤꯡ ꯑꯁꯤꯒꯤ ꯇꯥꯏꯅꯔꯤꯕ ꯆꯤꯀꯟ ꯅꯦꯛ ꯀꯣꯔꯤꯗꯣꯔ ꯑꯃ ꯑꯣꯏꯅ ꯂꯩꯔꯤꯕ ꯕꯪꯒ꯭ꯂꯥꯗꯦꯁꯀꯤ ꯂꯨꯆꯤꯡꯕ ꯑꯃꯅ ꯑꯁꯤꯒꯨꯝꯕ ꯋꯥꯐꯝ ꯐꯣꯡꯗꯣꯔꯛꯈꯤꯕ ꯑꯁꯤꯅ ꯅꯣꯔꯊ ꯏꯁꯠꯄꯨ ꯏꯟꯗꯤꯌꯥꯒꯤ ꯇꯣꯈꯥꯏꯅ ꯎꯍꯟꯅꯅꯕ ꯍꯣꯠꯅꯔꯦ ꯍꯥꯏꯈꯤ꯫ ꯑꯋꯥꯡ ꯅꯣꯡꯄꯣꯛꯀꯤ ꯁ꯭ꯇꯦꯠꯁꯤꯡ ꯑꯁꯤ ꯆꯤꯡ ꯃꯥꯟꯅ ꯀꯣꯏꯁꯤꯟꯗꯨꯅ ꯂꯩꯖꯔꯕꯁꯨ ꯏꯟꯗꯤꯌꯥꯒꯤ ꯁ꯭ꯇꯦꯠ ꯑꯃꯅꯤ꯫ ꯌꯨꯅꯨꯁꯀꯤ ꯋꯥꯉꯥꯡ ꯑꯁꯤꯅ ꯕꯪꯒ꯭ꯂꯥꯗꯦꯁꯅ ꯏꯟꯗꯤꯌꯥꯒ ꯌꯨꯝꯊꯪꯅꯅ ꯆꯤꯀꯟ ꯅꯦꯛ ꯀꯣꯔꯤꯗꯣꯔꯗ ꯂꯩꯔꯨꯕꯒꯤ ꯅꯨꯡꯉꯥꯏꯇꯕ ꯑꯗꯨ ꯃꯍꯥꯛꯅ ꯃꯃꯤ ꯇꯥꯍꯜꯂꯦ ꯍꯥꯏꯈꯤ꯫ ꯃꯅꯤꯄꯨꯔ ꯄꯨꯂꯤꯁꯅ ꯉꯔꯥꯡ ꯏꯝꯐꯥꯜ ꯏꯁꯠ ꯑꯃꯗꯤ ꯋꯦꯁꯠꯀꯤ ꯃꯐꯝꯁꯤꯡꯗꯒꯤ ꯃꯤꯌꯥꯝꯗꯒꯤ ꯁꯦꯟꯈꯥꯏ ꯊꯨꯝꯈꯥꯏ ꯇꯧꯕꯗ ꯆꯦꯟꯅꯕ ꯂꯣꯅ ꯊꯤꯡꯈ꯭ꯔꯕ ꯂꯥꯜꯍꯧꯂꯨꯞ KCP ꯅꯣꯌꯣꯟꯒꯤ ꯃꯤꯑꯣꯏ ꯃꯉꯥ ꯈꯨꯠꯂꯥꯏꯒ ꯀꯣꯟꯅꯅ ꯐꯥꯒꯠꯄ ꯉꯝꯈ꯭ꯔꯦ꯫ ꯃꯈꯣꯏꯁꯤꯡ ꯑꯗꯨꯗꯤ ꯈꯣꯏꯁꯅꯥꯝ ꯁꯅꯥꯖꯥꯎꯕ ꯁꯤꯡ, ꯆꯍꯤ 27, ꯂꯩꯐꯝ ꯈꯨꯔꯥꯏ ꯅꯤꯡꯊꯧꯕꯨꯡ ꯂꯩꯀꯥꯏ, ꯈꯣꯏꯅꯥꯏꯖꯝ ꯔꯣꯕꯔꯠꯁꯟ ꯁꯤꯡ, ꯆꯍꯤ 24, ꯂꯩꯐꯝ ꯆꯤꯡꯃꯩꯔꯣꯡ ꯃꯅꯤꯡ ꯂꯩꯀꯥꯏ, ꯍꯧꯖꯤꯛꯅ ꯁꯑꯣꯝꯕꯨꯡ ꯊꯣꯡꯈꯣꯡꯗ ꯂꯩꯔꯤꯕ, ꯁꯧꯕꯥꯝ ꯔꯣꯍꯤꯠ ꯁꯤꯡ, ꯆꯍꯤ 23, ꯂꯩꯐꯝ ꯁꯣꯏꯕꯝ ꯂꯩꯀꯥꯏ, ꯑꯌꯥꯡꯄꯜꯂꯤ ꯔꯣꯗ, ꯂꯩꯁꯥꯡꯊꯦꯝ ꯅꯥꯎꯕꯤ ꯁꯤꯡ, ꯆꯍꯤ 33, ꯂꯩꯐꯝ ꯂꯥꯡꯒꯣꯜ ꯒꯦꯝ ꯚꯤꯂꯦꯖ, ꯖꯣꯟ 2, ꯑꯃꯗꯤ ꯈꯥꯏꯗꯦꯝ ꯅꯣꯡꯄꯣꯛꯉꯥꯟꯕ ꯃꯩꯇꯩ, ꯆꯍꯤ 25, ꯂꯩꯐꯝ ꯂꯝꯂꯥꯏ ꯃꯌꯥꯏ ꯂꯩꯀꯥꯏꯗꯒꯤꯅꯤ ꯍꯥꯏꯔꯤ꯫ ꯃꯈꯣꯏꯁꯤꯡ ꯑꯁꯤꯗꯒꯤ ꯄꯨꯂꯤꯁꯅ ꯃꯦꯒꯥꯖꯤꯟꯒ ꯀꯣꯟꯅꯅ ꯃꯔꯨ ꯑꯍꯨꯝ ꯌꯥꯎꯕ 9mmꯒꯤ ꯄꯤꯁꯇꯣꯜ ꯑꯃ, ꯄꯤꯁꯇꯣꯜ ꯍꯣꯜꯁꯇꯔ ꯑꯃ, ꯃꯣꯕꯥꯏꯜ ꯐꯣꯟ ꯑꯍꯨꯝꯒ ꯒꯥꯔꯤ ꯃꯆꯥ ꯑꯅꯤ ꯑꯃꯒ ꯐꯪꯕ ꯉꯝꯂꯦ ꯍꯥꯏꯔꯤ꯫ ꯍꯧꯈꯤꯕ ꯄꯨꯡ 24 ꯑꯁꯤꯒꯤ ꯃꯅꯨꯡꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯃꯈꯥꯗ ꯏꯝꯐꯥꯜ ꯖꯤꯔꯤꯕꯥꯝ ꯑꯃꯗꯤ ꯏꯝꯐꯥꯜ ꯗꯤꯃꯥꯄꯨꯔ ꯅꯦꯁꯅꯦꯜ ꯍꯥꯏꯋꯦ ꯑꯅꯤ ꯑꯁꯤꯗ ꯅꯣꯡꯃꯗ ꯆꯪꯗ꯭ꯔꯕ ꯌꯥꯗ꯭ꯔꯕ ꯄꯣꯠ-ꯆꯩ ꯄꯨꯔꯛꯄ ꯇꯥꯇꯥ ꯇ꯭ꯔꯛ 235 ꯑꯃꯗꯤ 169 ꯉꯔꯥꯡ ꯏꯝꯐꯥꯜꯗ ꯊꯨꯡꯂꯈ꯭ꯔꯦ꯫ ꯃꯁꯤꯒ ꯂꯣꯏꯅꯅ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯆꯦꯛ ꯄꯣꯏꯟꯠ 111 ꯊꯝꯗꯨꯅ ꯑꯆꯠ ꯑꯋꯣꯡꯁꯤꯡ ꯆꯦꯛ ꯇꯧꯕꯒꯤ ꯊꯕꯛ ꯆꯠꯊꯈꯤ꯫ ꯑꯗꯨꯃꯛꯄꯨ ꯊꯣꯏꯗꯣꯛꯄ ꯃꯤꯐꯥ ꯃꯤꯄꯨꯟꯒꯤ ꯄꯥꯎꯗꯤ ꯂꯩꯈꯤꯗꯦ꯫ ꯍꯥꯟꯅꯒꯤ Union Minister of State, External Affairs and Education Doctor ꯔꯥꯖꯀꯨꯃꯥꯔ ꯔꯟꯖꯟꯅ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 1 ꯀꯨꯝꯕꯤ ꯎꯆꯥꯟ ꯃꯈꯣꯡꯒꯤ ꯀꯦꯌꯔꯇꯦꯀꯔ ꯀꯥꯎꯟꯁꯤꯂꯔ ꯂꯣꯏꯇꯣꯡꯕꯝ ꯕꯕꯤꯇꯥꯗ ꯒꯥꯔꯕꯦꯖ ꯏ-ꯔꯤꯛꯁꯣ ꯑꯃ ꯈꯨꯠꯁꯤꯟꯅꯈ꯭ꯔꯦ꯫ ꯋꯥꯔꯗ ꯑꯁꯤꯒꯤ ꯑꯃꯣꯠ ꯑꯀꯥꯏꯁꯤꯡ ꯃꯐꯝ ꯆꯥꯅ ꯊꯝꯗꯨꯅ ꯍꯦꯟꯅ ꯇꯔꯨ ꯇꯅꯥꯟꯕ, ꯂꯥꯏꯅꯥ ꯇꯤꯟꯅꯥ ꯂꯩꯇꯕ ꯋꯥꯔꯗ ꯑꯃ ꯑꯣꯏꯅꯅꯕ ꯒꯥꯔꯕꯦꯖ ꯏ-ꯔꯤꯛꯁꯣ ꯑꯃ ꯍꯥꯟꯅꯒꯤ ꯌꯨꯅꯤꯌꯟ ꯃꯤꯅꯤꯁꯇꯔ ꯑꯁꯤꯅ ꯈꯨꯠꯁꯤꯟꯅꯔꯛꯄꯗ ꯋꯥꯔꯗ ꯑꯁꯤꯒꯤ ꯃꯤꯌꯥꯝ ꯑꯃꯗꯤ ꯀꯥꯎꯟꯁꯤꯂꯔ ꯑꯦꯜ ꯕꯕꯤꯇꯥꯅ ꯑꯄꯦꯟꯕ ꯑꯃꯗꯤ ꯊꯥꯒꯠꯄ ꯐꯣꯡꯗꯣꯔꯛꯂꯤ꯫ ꯍꯟꯗꯛ ꯃ꯭ꯌꯥꯟꯃꯥꯔꯗ ꯍꯥꯈꯤꯕ ꯌꯨꯍꯥꯅ ꯃꯔꯝ ꯑꯣꯏꯔꯒ ꯃ꯭ꯌꯥꯟꯃꯥꯔ ꯈꯛꯇꯗ ꯁꯤꯈꯤꯕ ꯃꯤꯒꯤ ꯃꯁꯤꯡ 2000 ꯍꯦꯟꯈ꯭ꯔꯦ꯫ ꯃꯤꯑꯣꯏ 4000ꯔꯣꯝꯅ ꯑꯁꯣꯛ ꯑꯄꯟ ꯅꯪꯈꯤꯕꯒ ꯂꯣꯏꯅꯅ ꯃꯤꯑꯣꯏ 270ꯅ ꯍꯧꯖꯤꯛ ꯐꯥꯎꯕ ꯊꯤꯕ ꯈꯪꯗꯅ ꯂꯩꯔꯤ ꯍꯥꯏꯅ ꯃ꯭ꯌꯥꯟꯃꯥꯔ ꯃꯤꯂꯤꯇꯔꯤ ꯖꯨꯟꯇꯥꯒꯤ ꯃꯥꯏꯀꯩꯗꯒꯤ ꯈꯪꯍꯜꯂꯛꯈ꯭ꯔꯦ꯫ ꯍꯧꯖꯤꯛ ꯍꯧꯖꯤꯛ ꯃ꯭ꯌꯥꯟꯃꯥꯔ ꯑꯃꯗꯤ ꯊꯥꯏꯂꯦꯟꯗ ꯌꯨꯝ ꯕꯤꯜꯗꯤꯡ ꯀꯌꯥ ꯅꯤꯡꯈꯥꯏꯈꯤꯕ ꯑꯗꯨꯅ ꯃꯔꯝ ꯑꯣꯏꯔꯒ ꯃꯤ ꯀꯟꯕꯒꯤ ꯊꯕꯛ ꯍꯧꯖꯤꯛꯁꯨ ꯃꯈꯥ ꯇꯥꯅ ꯆꯪꯁꯤꯜꯂꯤ ꯑꯃꯗꯤ ꯃꯤꯁꯤ ꯃꯤꯅꯥ ꯑꯁꯣꯛ ꯑꯄꯟꯒꯤ ꯃꯁꯤꯡꯁꯨ ꯍꯦꯟꯒꯠꯂꯛꯈꯤꯒꯅꯤ ꯍꯥꯏꯅ ꯊꯥꯖꯅꯔꯤ꯫ ꯌꯨꯍꯥ ꯍꯥꯈꯤꯕ ꯑꯗꯨꯅ ꯃꯔꯝ ꯑꯣꯏꯔꯒ ꯕꯦꯡꯀꯣꯛꯀꯤ ꯆꯥꯇꯨꯆꯥꯛꯇ ꯕꯤꯜꯗꯤꯡ ꯑꯃ ꯅꯤꯡꯈꯥꯏꯕꯗ ꯃꯤꯑꯣꯏ 13 ꯂꯩꯈꯤꯗ꯭ꯔꯦ ꯍꯥꯏꯅ ꯕꯦꯡꯀꯣꯛ ꯃꯦꯇ꯭ꯔꯣ ꯑꯣꯊꯣꯔꯤꯇꯤꯅ ꯈꯪꯍꯜꯂꯛꯈ꯭ꯔꯦ꯫ ꯃꯤ ꯀꯟꯕꯒꯤ ꯊꯕꯛꯇ ꯌꯨꯅꯥꯏꯇꯦꯗ ꯁ꯭ꯇꯦꯠꯁꯀꯤ ꯀꯥꯡꯕꯨꯁꯤꯡ ꯊꯨꯡꯂꯗ꯭ꯔꯕꯁꯨ ꯆꯥꯏꯅꯥ ꯑꯃꯗꯤ ꯔꯁꯤꯌꯥ ꯑꯅꯤꯒꯤ ꯃꯥꯏꯀꯩꯗꯒꯤ ꯍꯧꯖꯤꯛ ꯃꯤ ꯀꯟꯕꯒꯤ ꯊꯕꯛ ꯆꯪꯁꯤꯜꯂꯤ꯫ ꯌꯨꯍꯥ ꯍꯥꯈ꯭ꯔꯕ ꯃꯇꯨꯡ ꯄꯨꯡ 18 ꯂꯩꯔꯒ ꯏꯍꯥꯟ ꯍꯥꯟꯕ ꯑꯣꯏꯅ ꯆꯥꯏꯅꯥꯒꯤ ꯇꯤꯝ ꯑꯃ ꯃꯟꯗꯂꯦꯗ ꯊꯨꯡꯂꯈꯤ꯫ ꯉꯔꯥꯡ ꯃꯟꯗꯂꯦꯗ ꯀꯥꯏꯗꯨꯅ ꯂꯩꯕ ꯕꯤꯜꯗꯤꯡ ꯑꯃꯒꯤ ꯃꯔꯛꯇꯒꯤ ꯃꯤꯑꯣꯏ ꯃꯔꯤ ꯀꯟꯕ ꯉꯝꯈꯤ꯫ ꯍꯧꯖꯤꯛ ꯐꯥꯎꯕꯗ ꯆꯥꯏꯅꯥꯒꯤ ꯃꯥꯏꯀꯩꯗꯒꯤ ꯃꯟꯗꯂꯦꯗ US dollar million 14ꯒꯤ ꯑꯣꯏꯒꯗꯕ ꯄꯣꯠ ꯆꯩ ꯀꯌꯥ ꯃꯇꯦꯡ ꯊꯨꯡꯂꯈ꯭ꯔꯦ ꯑꯃꯗꯤ ꯊꯥꯏꯂꯦꯟꯗꯁꯨ ꯃꯤ ꯀꯟꯕꯒꯤ ꯇꯤꯝ ꯀꯌꯥ ꯑꯃ ꯆꯥꯏꯅꯥꯒꯤ ꯃꯥꯏꯀꯩꯗꯒꯤ ꯊꯥꯔꯛꯈ꯭ꯔꯦ꯫ ꯃ꯭ꯌꯥꯟꯃꯥꯔꯗ ꯂꯩꯕ ꯌꯨꯅꯥꯏꯇꯦꯗ ꯁ꯭ꯇꯦꯠꯁꯀꯤ ꯑꯦꯝꯕꯦꯁꯤꯒꯤ ꯃꯥꯏꯀꯩꯗꯒꯤꯁꯨ ꯈꯨꯗꯛꯀꯤ ꯑꯣꯏꯕ ꯃꯇꯦꯡ ꯑꯣꯏꯅ US dollar million 2ꯒꯤ ꯃꯇꯦꯡ ꯄꯤꯅꯅꯕ ꯂꯥꯎꯊꯣꯛꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯊꯝꯖꯔꯤ꯫ ꯃꯣꯍꯝꯃꯗ ꯌꯨꯅꯨꯁꯅ ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡ ꯑꯁꯤ ꯆꯤꯡꯅ ꯀꯣꯏꯅ ꯂꯩꯕ ꯃꯔꯝꯅ ꯆꯥꯏꯅꯥꯅ ꯕꯪꯒ꯭ꯂꯥꯗꯦꯁꯀ ꯂꯣꯏꯅꯅ ꯏꯁꯤꯡ ꯂꯝꯕꯤꯒꯤ ꯈꯨꯠꯊꯥꯡꯗ ꯂꯂꯣꯟ ꯏꯇꯤꯛꯀꯤ ꯊꯕꯛ ꯆꯥꯎꯊꯣꯛꯍꯟꯅꯅꯕ ꯇꯛꯁꯤꯟꯈ꯭ꯔꯦ꯫ ꯕꯪꯒ꯭ꯂꯥꯗꯦꯁꯀꯤ ꯆꯤꯐ ꯑꯦꯗꯚꯥꯏꯖꯔ ꯑꯣꯏꯔꯤꯕ ꯃꯣꯍꯝꯃꯗ ꯌꯨꯅꯨꯁꯅ ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡ ꯑꯁꯤ ꯆꯤꯡꯅ ꯀꯣꯏꯅ ꯂꯩꯕ, ꯏꯁꯤꯡ ꯏꯄꯥꯛ ꯎꯕ ꯉꯝꯗꯕ ꯃꯐꯝꯁꯤꯡꯅꯤ ꯍꯥꯏꯈꯤꯕ ꯋꯥꯐꯝꯕꯨ ꯑꯦꯟ ꯕꯤꯔꯦꯟ, ꯑꯁꯥꯝꯒꯤ CMꯅꯁꯨ ꯀꯟꯗꯦꯝ ꯇꯧꯔꯛꯂꯤ꯫ ꯃꯅꯤꯄꯨꯔ ꯄꯨꯂꯤꯁꯅ ꯂꯣꯅ ꯊꯤꯡꯈ꯭ꯔꯕ ꯂꯥꯜꯍꯧꯂꯨꯞ KCP ꯅꯣꯌꯣꯟ ꯒ꯭ꯔꯨꯞꯀꯤ ꯃꯤꯑꯣꯏ ꯃꯉꯥ ꯈꯨꯠꯂꯥꯏꯒ ꯀꯣꯟꯅꯅ ꯇꯣꯉꯥꯟ ꯇꯣꯉꯥꯟꯕ ꯃꯐꯝꯁꯤꯡꯗꯒꯤ ꯐꯥꯒꯠꯄ ꯉꯝꯈ꯭ꯔꯦ꯫ ꯑꯃꯗꯤ ꯃ꯭ꯌꯥꯟꯃꯥꯔꯗ ꯌꯨꯍꯥ ꯍꯥꯕꯗ ꯁꯤꯈꯤꯕ ꯃꯤꯒꯤ ꯃꯁꯤꯡ 2000ꯒꯤ ꯃꯊꯛꯇ ꯌꯧꯈ꯭ꯔꯦ, 4000ꯔꯣꯝ ꯍꯦꯟꯕꯅ ꯑꯁꯣꯛ ꯑꯄꯟ ꯅꯪꯈ꯭ꯔꯦ꯫ ꯍꯧꯖꯤꯛ ꯃꯤꯑꯣꯏ 270 ꯊꯤꯕ ꯈꯪꯗꯅ ꯂꯩꯔꯤ꯫ ISCOM ꯃꯤꯗꯤꯌꯥꯅ ꯁꯟꯗꯣꯛꯆꯕ ꯃꯅꯤꯄꯨꯔꯤ ꯄꯥꯎ ꯄꯨꯡꯖꯥꯁꯤ ꯐꯥꯎꯕꯒꯤ ꯑꯣꯏꯅꯗꯤ ꯃꯇꯥꯡ ꯁ꯭ꯋꯥꯏꯁꯤꯗ ꯂꯣꯏꯁꯤꯟꯖꯔꯦ꯫ ꯃꯈꯥ ꯇꯥꯕ ꯄꯥꯎꯁꯤꯡꯒꯤꯗꯃꯛ ISCOM ꯃꯤꯗꯤꯌꯥꯕꯨ ꯑꯗꯨꯃꯛ ꯃꯤꯠꯌꯦꯡ ꯇꯥꯗꯨꯅ ꯂꯩꯕꯤꯌꯨ꯫